ꯍꯧꯒꯠꯂꯣ ꯇꯨꯝꯂꯤꯕ ꯈꯨꯟꯅꯥꯏ ꯅꯪꯒꯤ ꯆꯤꯡꯂꯩꯄꯥꯛ ꯃꯤꯒꯤ ꯑꯣꯏꯈꯤꯗꯧꯔꯦ ꯊꯣꯔꯛꯂꯣ ꯂꯝꯖꯥꯎ ꯁꯣꯔꯣꯛꯇ ꯂꯝꯗꯝꯁꯦ ꯃꯤꯅ ꯃꯨꯟꯈꯤꯗꯧꯔꯦ ꯑꯅꯧꯕ ꯄꯨꯋꯥꯔꯤ ꯑꯃ ꯁꯦꯝꯂꯁꯤ ꯍꯣ ꯑꯅꯧꯕ ꯏꯁꯩ ꯑꯃ ꯁꯛꯂꯁꯤ ꯍꯣ ꯑꯅꯧꯕ ꯄꯨꯋꯥꯔꯤ ꯑꯃ ꯁꯦꯝꯂꯁꯤ ꯍꯣ ꯑꯅꯧꯕ ꯏꯁꯩ ꯑꯃ ꯁꯛꯂꯁꯤ ꯍꯣ ꯑꯃꯝꯕ ꯑꯍꯤꯡꯁꯦ ꯉꯥꯜꯂꯁꯅꯨ ꯏꯃꯥꯒꯤ ꯃꯩꯅꯝ ꯄꯔꯦꯡꯅ ꯄꯦꯟꯗꯕ ꯑꯩꯈꯣꯏꯒꯤ ꯈꯣꯜꯂꯥꯎꯁꯤꯅ ꯅꯤꯜꯂꯁꯅꯨ ꯃꯥꯂꯦꯝ ꯄꯨꯝꯕ ꯑꯃꯝꯕ ꯑꯍꯤꯡꯁꯦ ꯉꯥꯜꯂꯁꯅꯨ 이마기 마이남 파레나 펜다바 아이코이기 콜라우시나 닐라샤누 말em pumba anaw papuari ama semlasi ho anaw ba isay ama saklasi ho anaw papuari ama semlasi ho anaw ba